ꯈꯨꯔꯨꯝꯖꯔꯤ꯫ ꯃꯤꯠꯌꯦꯡ ꯇꯥꯕꯤꯔꯤꯕꯁꯤꯕꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯀꯃꯥꯟꯗꯣꯒꯤ ꯔꯛꯁꯛ ꯒꯥꯔꯤ ꯍꯥꯏꯖꯦꯛ ꯇꯧꯔꯒ ꯀꯃꯥꯟꯗꯣ ꯄꯔꯁꯣꯅꯦꯜ ꯑꯃ ꯍꯥꯠꯂꯝꯕ ꯃꯤꯑꯣꯏ ꯑꯗꯨ 6ꯁꯨꯕ IRBꯒꯤ ꯔꯥꯏꯐꯜꯃꯦꯟꯅꯤ ꯍꯥꯏꯔꯤ꯫ ꯃꯄꯨꯡ ꯑꯣꯏꯕ ꯄꯥꯎ ꯄꯤꯖꯔꯤ꯫ ꯍꯟꯗꯛꯇ ꯃꯅꯤꯄꯨꯔ ꯄꯨꯂꯤꯁꯇ ꯏꯁꯨ ꯇꯧꯈꯤꯕ ꯑꯐꯕ ꯃꯈꯜꯒꯤ ꯅꯣꯡꯃꯩ MP5 ꯑꯃ ꯌꯥꯜꯂꯒ ꯂꯥꯛꯄ ꯃꯤꯑꯣꯏ ꯑꯃ ꯉꯔꯥꯡ ꯅꯨꯃꯤꯗꯥꯡ ꯄꯨꯡ 9 ꯇꯥꯔꯝꯗꯥꯏꯗ ꯈꯣꯌꯥꯊꯣꯡꯗ VDF ꯄꯔꯁꯣꯅꯦꯜꯁꯤꯡꯅ ꯆꯦꯛ ꯇꯧꯅꯕ ꯍꯣꯠꯅꯕꯗ ꯅꯣꯡꯃꯩ ꯀꯥꯞꯂꯝꯂꯒ ꯀꯃꯥꯟꯗꯣꯒꯤ ꯔꯛꯁꯛ ꯑꯃ ꯍꯥꯏꯖꯦꯛ ꯇꯧꯔꯕ ꯃꯇꯨꯡꯗ ꯀꯃꯥꯟꯗꯣ ꯄꯔꯁꯣꯅꯦꯜ ꯑꯃ ꯍꯥꯠꯂꯝꯕ ꯑꯗꯨ 6ꯁꯨꯕ IRBꯒꯤ ꯔꯥꯏꯐꯜꯃꯦꯟꯅꯤ ꯍꯥꯏꯔꯤ꯫ ISTV ꯅ꯭ꯌꯨꯁꯅ ꯐꯪꯕ ꯄꯥꯎꯒꯤ ꯃꯇꯨꯡ ꯏꯟꯅ, IRBꯒꯤ ꯔꯥꯏꯐꯜꯃꯦꯟ ꯑꯗꯨꯒꯤ ꯃꯃꯤꯡ ꯊꯥꯡꯈꯥꯟ ꯁꯥꯡ ꯀꯧꯏ, ꯆꯨꯔꯥꯆꯥꯟꯄꯨꯔꯒꯤ ꯚꯦꯡꯅꯝ ꯚꯦꯡꯗꯒꯤꯅꯤ ꯍꯥꯏꯔꯤ꯫ ꯃꯍꯥꯛ ꯂꯝꯐꯦꯜꯗ ꯂꯩꯕ ꯍꯤꯜꯁ ꯑꯦꯔꯤꯌꯥ ꯀꯃꯤꯇꯤꯒꯤ ꯆꯦꯌꯔꯃꯦꯟ ꯆꯥꯜꯊꯣꯂꯤꯌꯟ ꯑꯃꯣꯒꯤ ꯑꯦꯁꯀꯣꯔꯠ ꯑꯣꯏꯅ ꯑꯍꯥꯟꯕ IRBꯗ ꯑꯦꯇꯦꯆ ꯇꯧꯗꯨꯅ ꯂꯩꯕꯅꯤ꯫ ꯃꯍꯥꯛꯅ ꯄꯥꯏꯈꯤꯕ ꯅꯣꯡꯃꯩ MP5 ꯑꯗꯨꯗꯤ ꯑꯦꯁꯀꯣꯔꯠ ꯀꯃꯥꯟꯗꯔꯗ ꯏꯁꯨ ꯇꯧꯕ ꯅꯣꯡꯃꯩꯅꯤ ꯍꯥꯏꯔꯤ꯫ ꯃꯇꯧ ꯀꯔꯝꯅ ꯅꯣꯡꯃꯩ ꯑꯗꯨ ꯃꯍꯥꯛꯅ ꯄꯨꯈꯤꯕꯅꯣ ꯍꯥꯏꯕ ꯆꯞ ꯆꯥꯕ ꯈꯪꯕ ꯉꯝꯗ꯭ꯔꯤ꯫ ISTV ꯅ꯭ꯌꯨꯁꯅ ꯐꯪꯕ ꯑꯇꯣꯞꯄ ꯄꯥꯎ ꯑꯃꯒꯤ ꯃꯇꯨꯡ ꯏꯟꯅ, ꯉꯔꯥꯡꯒꯤ ꯊꯧꯗꯣꯛ ꯑꯗꯨꯗ ꯊꯥꯡꯈꯥꯟ ꯁꯥꯡꯅ ꯂꯤꯠꯄꯅꯤ ꯍꯥꯏꯕ ꯖꯦꯀꯦꯠ ꯑꯃ ꯀꯃꯥꯟꯗꯣꯒꯤ ꯔꯛꯁꯛ ꯃꯅꯨꯡꯗꯒꯤ ꯐꯪꯂꯦ꯫ ꯖꯦꯀꯦꯠ ꯑꯗꯨꯗ ꯁꯦꯔꯤꯟꯖ ꯑꯃꯁꯨ ꯌꯥꯎꯔꯝꯃꯤ ꯍꯥꯏꯔꯤ꯫ ꯊꯧꯗꯣꯛ ꯑꯁꯤꯗ ꯆꯦꯟꯅꯔꯤꯕ ꯃꯤꯑꯣꯏ ꯄꯨꯂꯤꯁꯅ ꯐꯥꯅꯅꯕ ꯊꯤꯕ ꯍꯨꯝꯕꯒꯤ ꯊꯕꯛ ꯌꯥꯝꯅ ꯀꯟꯅ ꯆꯠꯊꯈ꯭ꯔꯦ꯫ ꯄꯟꯕ ꯌꯥꯏ, ꯉꯔꯥꯡ DM college get ꯃꯅꯥꯛꯀꯤ PCTC oil pump ꯃꯃꯥꯡꯗ ꯊꯥꯡꯈꯥꯟ ꯁꯥꯡꯅ ꯀꯃꯥꯟꯗꯣ ꯄꯔꯁꯣꯅꯦꯜꯁꯤꯡꯗ ꯅꯣꯡꯃꯩ ꯀꯥꯞꯂꯝꯂꯒ ꯀꯃꯥꯟꯗꯣꯒꯤ ꯔꯛꯁꯛꯀꯤ ꯗ꯭ꯔꯥꯏꯚꯔ ꯑꯣꯚꯔꯄꯥꯋꯔ ꯇꯧꯔꯕ ꯃꯇꯨꯡꯗ ꯄꯨꯗꯨꯅ ꯆꯠꯈ꯭ꯔꯒ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯈꯦꯇ꯭ꯔꯤꯒꯥꯎ ꯁꯥꯕꯜ ꯂꯩꯀꯥꯏꯗ ꯗ꯭ꯔꯥꯏꯚꯔ ꯑꯦꯂꯥꯡꯕꯝ ꯖꯣꯏ ꯑꯣꯏꯅꯥꯝ ꯁꯑꯣꯝꯕꯨꯡꯗꯒꯤ ꯃꯤꯑꯣꯏ ꯑꯁꯤ ꯅꯣꯡꯃꯩꯅ ꯀꯥꯞꯇꯨꯅ ꯍꯥꯠꯂꯝꯂꯕ ꯃꯇꯨꯡꯗ ꯖꯣꯏꯗ ꯏꯁꯨ ꯇꯧꯕ 9mmꯒꯤ ꯄꯤꯁꯇꯣꯜ ꯑꯃ ꯄꯨꯗꯨꯅ ꯆꯠꯈ꯭ꯔꯒ ꯊꯥꯡꯈꯥꯟ ꯁꯥꯡꯅ ꯄꯥꯏꯕ MP5ꯀꯤ ꯅꯣꯡꯃꯩ ꯑꯗꯨꯗꯤ ꯒꯥꯔꯤ ꯃꯅꯨꯡꯗ ꯍꯨꯟꯗꯣꯛꯇꯨꯅ ꯊꯝꯂꯝꯕꯗꯒꯤ ꯄꯨꯂꯤꯁꯅ ꯔꯤꯀꯣꯚꯔ ꯇꯧꯈꯤꯕꯅꯤ꯫ ꯉꯁꯤ ꯑꯌꯨꯛ ꯄꯨꯡ 9ꯒ ꯃꯤꯅꯤꯠ 30ꯔꯣꯝ ꯆꯠꯄ ꯃꯇꯝꯗ ꯃꯟꯇ꯭ꯔꯤ ꯄꯨꯈ꯭ꯔꯤꯗ ꯂꯩꯕ ꯃꯥꯏꯀ꯭ꯔꯣ ꯁꯣꯔꯨꯝ ꯒꯦꯠ ꯃꯃꯥꯡꯗ ꯆꯥꯏꯅꯥꯅ ꯁꯥꯕ ꯍꯦꯟ ꯒ꯭ꯔꯦꯅꯦꯗ ꯑꯃ ꯂꯩꯔꯝꯕꯗꯒꯤ ꯑꯁꯥꯝ ꯔꯥꯏꯐꯜꯁꯀꯤ ꯄꯦꯇ꯭ꯔꯣꯂꯤꯡ ꯀꯥꯡꯕꯨꯅ ꯊꯦꯡꯅꯔꯛꯄꯗꯒꯤ ꯄꯨꯂꯤꯁꯀꯤ ꯕꯣꯝ ꯑꯦꯛꯁꯄꯔꯠꯅ ꯑꯁꯣꯏ ꯑꯉꯥꯝ ꯌꯥꯎꯗꯅ ꯂꯧꯈꯠꯈ꯭ꯔꯦ꯫ ꯕꯣꯝ ꯑꯗꯨ ꯀꯅꯥꯅ ꯀꯔꯤꯒꯤꯗꯃꯛꯇ ꯊꯝꯂꯝꯕꯅꯣ ꯍꯥꯏꯕ ꯆꯞ ꯆꯥꯕ ꯈꯪꯕ ꯉꯝꯗ꯭ꯔꯤ꯫ ISTV ꯅꯦꯠꯋꯥꯔꯛꯅ ꯃꯤꯌꯥꯝꯒꯤ ꯁꯦꯕꯥ ꯇꯧꯔꯛꯄ ꯆꯍꯤ 12 ꯃꯄꯨꯡ ꯐꯥꯔꯛꯄꯒ ꯂꯣꯏꯅꯅ ꯏꯄꯤꯁꯣꯗ 50 ꯄꯨꯊꯣꯛꯀꯗꯕ ꯐꯦꯃꯤꯂꯤ ꯗ꯭ꯔꯥꯃꯥ ꯃꯦꯒꯥ ꯁꯤꯔꯤꯌꯦꯜ ꯅꯣꯡꯊꯥꯡ ꯂꯩꯃꯒꯤ ꯌꯥꯏꯐ ꯊꯧꯅꯤ ꯊꯧꯔꯝ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯁꯤꯗ ISTV ꯅꯦꯠꯋꯥꯔꯛꯀꯤ ꯄ꯭ꯔꯁꯤꯗꯦꯟꯠ ꯈꯝꯕ ꯁꯂꯥꯝ, ꯑꯥꯝꯖꯨꯒꯤ ꯄ꯭ꯔꯁꯤꯗꯦꯟꯠ W ꯁ꯭ꯌꯥꯝꯖꯥꯏ, ꯂꯤꯒꯦꯜ ꯑꯦꯗꯚꯥꯏꯖꯔ NG ꯇꯦꯖꯀꯨꯃꯥꯔ ꯑꯃꯗꯤ ꯑꯇꯩ ꯃꯔꯨꯑꯣꯏꯕ ꯑꯥꯔꯇꯤꯁ ꯀꯌꯥꯁꯨ ꯁꯔꯨꯛ ꯌꯥꯈꯤ꯫ ꯋꯤꯃꯦꯟ ꯑꯦꯝꯄꯥꯋꯔꯃꯦꯟꯠꯇ ꯌꯨꯝꯐꯝ ꯑꯣꯏꯕ ꯃꯦꯒꯥ ꯁꯤꯔꯤꯌꯦꯜ ꯑꯁꯤ ꯄꯨꯊꯣꯛꯄꯗ ꯃꯥꯏ ꯄꯥꯛꯅꯕ ꯃꯤꯌꯥꯝꯅ ꯏꯁꯣꯔꯒꯤ ꯃꯐꯝꯗ ꯊꯧꯅꯤꯈꯤ꯫ ꯁꯤꯔꯤꯌꯦꯜ ꯑꯁꯤꯒꯤ ꯁ꯭ꯀ꯭ꯔꯤꯞ ꯑꯃꯗꯤ ꯗꯥꯏꯔꯦꯛꯇꯔꯅ ꯕꯤꯁ꯭ꯋꯥꯃꯤꯇ꯭ꯔꯅꯤ꯫ ꯕꯤꯁ꯭ꯋꯥꯃꯤꯇ꯭ꯔꯅ ꯐꯣꯡꯗꯣꯛꯈꯤꯕꯗ, ꯑꯋꯥꯡ ꯅꯣꯡꯄꯣꯛ ꯂꯝꯗꯝꯗ ISTVꯒꯤ ꯄ꯭ꯔꯣꯒ꯭ꯔꯥꯝꯁꯤꯡ ꯁꯟꯗꯣꯛꯂꯤ꯫ ꯃꯅꯤꯄꯨꯔꯗ ꯁꯤꯅꯦꯃꯥ ꯑꯃꯗꯤ ꯗ꯭ꯔꯃꯥꯒꯤ ꯃꯨꯚꯃꯦꯟꯠ ꯂꯩꯕꯅ ꯑꯇꯩ ꯅꯦꯁꯅꯦꯜ ꯆꯦꯅꯦꯜꯁꯤꯡꯗ ꯁꯟꯗꯣꯛꯂꯤꯕ TV ꯁꯤꯔꯤꯌꯦꯜꯒꯨꯝ ISTVꯅꯁꯨ ꯃꯁꯥꯅ ꯄꯨꯊꯣꯛꯄ ꯅꯣꯡꯊꯥꯡ ꯂꯩꯃ ꯑꯁꯤ ꯇꯥꯡꯀꯛ 50 ꯊꯣꯛꯅ ꯊꯥꯒꯅꯤ꯫ ꯃꯁꯤꯗ ꯑꯦꯛꯁꯟ, ꯔꯣꯃꯥꯟꯁ ꯑꯃꯗꯤ ꯗꯤꯇꯦꯛꯇꯤꯚꯅꯆꯤꯡꯕꯒꯤ ꯁꯤꯟ ꯌꯥꯎꯒꯅꯤ ꯍꯥꯏꯈꯤ꯫ NG ꯇꯦꯖꯀꯨꯃꯥꯔꯅ ꯃꯅꯤꯄꯨꯔꯒꯤ ꯅꯨꯄꯤꯁꯤꯡꯅ ꯂꯧꯔꯤꯕ ꯊꯧꯗꯥꯡ ꯆꯥꯎꯏ, ꯑꯗꯨꯕꯨ ꯂꯦꯞꯄ ꯂꯩꯇꯅ ꯅꯨꯄꯤ ꯑꯉꯥꯡꯗ ꯆꯠꯊꯕ ꯀ꯭ꯔꯥꯏꯝꯁꯤꯡꯗꯤ ꯂꯦꯞꯇꯦ ꯍꯥꯏꯅ ꯅꯨꯡꯉꯥꯏꯇꯕ ꯐꯣꯡꯗꯣꯛꯈꯤ꯫ ꯂꯣꯏꯅꯅ ꯅꯨꯄꯥꯅ ꯅꯨꯄꯤꯗ ꯑꯣꯠꯄ, ꯅꯨꯄꯤꯅ ꯅꯨꯄꯤꯗ ꯑꯣꯠꯄꯅꯆꯤꯡꯕꯒꯤ ꯑꯋꯥ ꯆꯩꯊꯦꯡ ꯀꯌꯥꯁꯨ ꯐꯣꯡꯗꯣꯛꯈꯤ꯫ ꯈꯝꯕ ꯁꯂꯥꯝꯅ ꯐꯣꯡꯗꯣꯛꯈꯤꯕꯗ, ꯃꯅꯤꯄꯨꯔꯒꯤ ꯏꯇꯤꯍꯥꯁꯇ ꯑꯁꯤꯒꯨꯝꯕ ꯃꯦꯒꯥ ꯁꯤꯔꯤꯌꯦꯜ ꯄꯨꯊꯣꯛꯄꯁꯤ ꯑꯍꯥꯟꯕꯅꯤ꯫ ꯃꯃꯥꯡꯗ ꯍꯤꯖꯝ ꯒꯨꯅꯣꯅ ꯏꯕ ꯅꯣꯚꯦꯜ ꯂꯃꯟꯗ ꯌꯨꯝꯐꯝ ꯑꯣꯏꯔꯒ ꯏꯄꯤꯁꯣꯗ 22 ꯄꯨꯊꯣꯛꯈ꯭ꯔꯦ꯫ ꯍꯟꯗꯛꯀꯤ ꯁꯤꯔꯤꯌꯦꯜ ꯑꯁꯤꯗꯁꯨ ꯑꯥꯔꯇꯤꯁꯁꯤꯡꯅ ꯆꯥꯎꯅ ꯃꯇꯦꯡ ꯄꯥꯡꯕꯤꯕꯗꯒꯤ ꯄꯨꯊꯣꯛꯄ ꯉꯝꯒꯗꯧꯔꯤꯕꯅꯤ ꯍꯥꯏꯈꯤ꯫ ꯃꯅꯤꯄꯨꯔꯗ ꯂꯩꯔꯤꯕ ꯃꯃꯜ ꯌꯥꯝꯂꯕ ꯑꯥꯔꯇꯤꯁꯁꯤꯡ, ꯀꯦꯃꯦꯔꯥꯃꯦꯟꯁꯤꯡ, ꯃꯔꯤ ꯂꯩꯅꯕ ꯀ꯭ꯔꯤꯎ ꯃꯦꯝꯕꯔꯁꯤꯡ, ꯃꯈꯣꯏꯒꯤ ꯀꯠꯊꯣꯛꯄꯒꯤ ꯄꯣꯠ ꯑꯗꯨꯅ ꯉꯁꯤ ISTVꯅ ꯄꯨꯊꯣꯛꯆꯕ ꯄ꯭ꯔꯗꯛꯁꯟ ꯃꯌꯥꯝ ꯑꯁꯦ ꯃꯥꯏ ꯄꯥꯛꯆꯕꯅꯤ ꯍꯥꯏꯅ ꯑꯩꯅ ꯍꯥꯏꯖꯅꯤꯡꯏ꯫ ꯃꯔꯝꯗꯤ ꯃꯈꯣꯏꯅ ꯂꯧꯒꯗꯕ ꯁꯦꯟꯐꯝ ꯃꯄꯨꯡ ꯐꯥꯅ ꯂꯧꯗꯨꯅ ꯑꯩꯈꯣꯏ ISTVꯒꯤꯗꯃꯛꯇ ꯑꯩꯈꯣꯏ ꯂꯩꯔꯤ꯫ ꯑꯆꯨꯝꯕ ꯊꯕꯛꯇꯤ ꯇꯧ, ꯑꯐꯕ ꯊꯕꯛꯇꯤ ꯇꯧꯁꯤ ꯍꯥꯏꯕ ꯇꯣꯏꯅ ꯇꯣꯏꯅ ꯑꯩꯈꯣꯏꯗ ꯄꯤꯕꯤꯕ ꯒꯥꯏꯗ ꯑꯗꯨꯃꯛꯅ ꯉꯁꯤ ISTVꯅ ꯃꯄꯨꯡ ꯐꯥꯅ ꯉꯁꯤ ꯇꯦꯛꯇ ꯀꯥꯏꯗꯅ ꯑꯩꯈꯣꯏ ꯃꯤꯌꯥꯝꯒꯤꯗꯃꯛ ꯁꯦꯕꯥ ꯇꯧꯕ ꯉꯝꯖꯕꯅꯤ ꯍꯥꯏꯅ ꯉꯁꯤ ꯅꯣꯡꯊꯥꯡ ꯂꯩꯃꯒꯤ ꯅꯨꯃꯤꯠꯁꯤꯗ ꯑꯩ ꯃꯤꯌꯥꯝꯗ ꯄꯥꯎꯖꯟꯖꯔꯤ꯫ ꯃꯤꯇꯩ ꯂꯥꯏꯅꯤꯡꯕꯨ ꯃꯥꯂꯦꯝꯗ ꯁꯛ ꯇꯥꯛꯄꯗ ꯁꯅꯥꯃꯍꯤ ꯀꯤꯌꯣꯡꯅ ꯑꯆꯧꯕ ꯊꯧꯗꯥꯡ ꯂꯧꯒꯗꯧꯔꯤ꯫ ꯅꯣꯡꯃꯥꯏꯖꯤꯡ ꯆꯤꯡꯗ ꯁꯥꯒꯠꯂꯤꯕ ꯌꯨꯅꯤꯚꯔꯁꯤꯇꯤ ꯑꯁꯤꯒꯤ ꯃꯇꯥꯡꯗ ꯄꯥꯎꯗꯝ ꯑꯃ꯫ ꯏꯪ 2004ꯗ ꯎꯔꯦꯞ ꯎꯌꯨꯡ ꯇꯝꯂꯒ ꯏꯪ 2006ꯀꯤ ꯀꯥꯂꯦꯟꯒꯤ 7ꯅꯤ ꯄꯥꯟꯕꯗꯒꯤ ꯃꯄꯨꯡ ꯑꯣꯏꯅ ꯁꯥꯕ ꯍꯧꯈꯤꯕ ꯁꯅꯥꯃꯍꯤ ꯀꯤꯌꯣꯡ ꯍꯥꯏꯔꯒ ꯈꯪꯅꯕ ꯌꯨꯅꯤꯚꯔꯁꯤꯇꯤ ꯑꯁꯤ ꯃꯩꯇꯩ ꯂꯥꯏꯅꯤꯡ ꯂꯤꯆꯠꯀꯤ ꯑꯣꯏꯅꯗꯤ ꯃꯥꯂꯦꯝꯗ ꯑꯍꯥꯟꯕ ꯂꯤꯡꯈꯠꯄ ꯌꯨꯅꯤꯚꯔꯁꯤꯇꯤ ꯑꯣꯏꯒꯗꯧꯔꯤ꯫ ꯃꯊꯣꯟ ꯃꯥꯄꯜ ꯂꯣꯡꯕ ꯅꯣꯡꯃꯥꯏꯖꯤꯡ ꯆꯤꯡꯗ ꯁꯥꯒꯠꯂꯤꯕ ꯁꯪ ꯑꯁꯤ ꯀꯟꯁꯇ꯭ꯔꯛꯁꯟꯒꯤ ꯊꯕꯛ ꯂꯣꯏꯔꯦ꯫ ꯍꯧꯖꯤꯛ ꯃꯀꯦꯠ ꯁꯦꯝꯕꯒꯤ ꯊꯕꯛ ꯆꯠꯊꯔꯤ꯫ ꯂꯨꯄꯥ ꯀ꯭ꯔꯣꯔ 2ꯔꯣꯝ ꯆꯪꯈ꯭ꯔꯕ ꯁꯪꯂꯦꯟ ꯑꯁꯤ ꯃꯄꯨꯡ ꯐꯥꯅ ꯂꯣꯏꯁꯤꯟꯕꯗ ꯂꯨꯄꯥ ꯀ꯭ꯔꯣꯔ 1ꯔꯣꯝ ꯆꯪꯈꯤꯒꯅꯤ ꯊꯥꯖꯅꯔꯤ꯫ ꯍꯤꯔꯝꯁꯤꯒꯤ ꯃꯇꯥꯡꯗ ꯐꯥꯎꯟꯗꯦꯁꯟꯒꯤ ꯗꯤꯔꯦꯛꯇꯔ ꯊꯧꯅꯥꯎꯖꯝ ꯁꯣꯅꯥꯃꯅꯤꯅ꯫ ꯇꯧꯕꯅꯦꯅ ꯋꯥꯐꯝ ꯀꯌꯥ ꯐꯣꯡꯗꯣꯔꯛꯂꯤ꯫ ꯆꯨꯝꯅꯔꯣ ꯑꯩꯈꯣꯏ ꯌꯨꯝꯗ ꯂꯥꯠꯅꯔꯤꯕ ꯂꯥꯏꯗꯨꯒꯤ ꯑꯩꯈꯣꯏꯒꯤ ꯃꯣꯏꯗ ꯑꯗꯒꯤ ꯎꯇꯪꯅ ꯁꯥꯕ ꯑꯗꯨ ꯀꯩꯅꯣ ꯂꯩꯗꯅ ꯃꯌꯥꯝ ꯑꯍꯩꯕ ꯃꯌꯥꯝꯅ ꯍꯥꯏꯕ ꯑꯃ꯫ ꯑꯗꯨꯅ ꯁꯤꯗ ꯇꯧꯔꯅꯤ꯫ ꯑꯗꯨꯒ ꯂꯥꯏꯅꯤꯡꯊꯧ ꯌꯥꯝ ꯅꯤꯡꯁꯤꯡꯕ ꯁꯤꯗ ꯑꯗꯨꯝ ꯂꯩꯅꯤ, ꯂꯥꯏꯅꯤꯡꯕ ꯈꯔꯅ꯫ ꯑꯗꯨꯒ ꯃꯊꯛꯀꯤꯁꯤꯅ ꯑꯩꯈꯣꯏ ꯃꯤꯇꯝ ꯂꯥꯠꯀꯅꯤ꯫ ꯁꯤꯅ ꯆꯨꯝꯅꯒꯤ ꯏꯆꯝ ꯆꯝꯕ ꯄ꯭ꯔꯖꯥ ꯃꯌꯥꯝꯁꯤꯅꯕ ꯂꯥꯛꯑꯒ ꯈꯣꯏꯔꯝꯕ ꯈꯣꯠꯂꯝꯕ ꯀꯠꯂꯝꯕ ꯈꯣꯠꯂꯝ ꯇꯧꯕ꯫ ꯌꯨꯅꯤꯚꯔꯁꯤꯇꯤ ꯑꯁꯤ ꯀꯔꯝꯕ ꯋꯥꯈꯜꯂꯣꯟꯗ ꯁꯥꯒꯠꯈꯤꯕꯅꯣ ꯑꯃꯗꯤ ꯃꯁꯤꯅ ꯀꯔꯤ ꯀꯔꯤ ꯀꯥꯟꯅꯕ ꯄꯤꯒꯗꯒꯦ ꯍꯥꯏꯕꯒꯤ ꯃꯇꯥꯡꯗ ꯁꯦꯝꯒꯠ ꯁꯥꯒꯠꯄꯗ ꯃꯄꯨꯡ ꯑꯣꯏꯕ ꯊꯧꯗꯥꯡ ꯂꯧꯔꯤꯕ ꯁꯅꯥꯃꯍꯤ ꯊꯧꯒꯜ ꯀꯥꯡꯂꯨꯞꯀꯤ ꯂꯨꯞꯂꯥꯛꯄ ꯏꯅꯨꯡꯉꯥꯟꯕꯅ ꯊꯝꯂꯛꯈꯤꯕ ꯋꯥꯐꯝ꯫ ꯑꯗꯨ ꯑꯩꯈꯣꯏꯅ ꯀꯜꯆꯔꯦꯜ ꯌꯨꯅꯤꯚꯔꯁꯤꯇꯤ ꯀꯥꯏꯅ ꯍꯥꯏꯔꯤꯁꯤꯅ ꯑꯩꯈꯣꯏꯅ ꯂꯥꯏ ꯍꯔꯥꯎꯕꯒꯤꯒꯨꯝꯕ, ꯑꯗꯒꯤ ꯖꯒꯣꯏꯒꯨꯝꯕ, ꯄꯦꯅꯥꯒꯨꯝꯕ, ꯍꯧꯖꯤꯛꯀꯤ ꯏꯁꯩ ꯅꯨꯡꯁꯩ ꯃꯌꯥꯝ ꯇꯧꯔꯤꯕ, ꯊꯥꯡ ꯇꯥꯒꯤꯒ ꯇꯧꯔꯤꯕ ꯃꯌꯥꯝꯁꯦ, ꯃꯁꯨꯃꯥꯏꯅ ꯀꯜꯆꯔꯦꯜ ꯌꯨꯅꯤꯚꯔꯁꯤꯇꯤ ꯑꯃ ꯑꯣꯏꯅꯅꯕ ꯍꯣꯠꯅꯕ ꯍꯥꯏꯇꯥꯔꯦ꯫ ꯑꯩꯈꯣꯏꯒꯤ ꯑꯇꯣꯞꯄ ꯂꯥꯏꯅꯤꯡ ꯃꯌꯥꯝꯁꯤꯒꯤ ꯃꯔꯛꯇ ꯍꯤꯗꯥꯟꯅꯕꯁꯤꯗ ꯑꯩꯈꯣꯏꯒꯤ ꯂꯥꯏꯅꯤꯡꯁꯦ ꯃꯨꯠꯇꯅꯕ ꯍꯣꯠꯅꯕ, ꯑꯩꯈꯣꯏꯒ ꯆꯠꯃꯤꯟꯅꯔꯤꯕ, ꯑꯩꯈꯣꯏꯒ ꯍꯧꯃꯤꯟ ꯀꯥꯃꯤꯟꯅꯔꯤꯕ ꯑꯩꯈꯣꯏ ꯂꯥꯏꯅꯤꯡꯁꯤꯕꯨ ꯄꯨꯟꯅ ꯆꯠꯃꯤꯟꯅꯔꯤꯕꯁꯤꯡꯁꯤꯁꯨ ꯑꯩꯈꯣꯏ ꯃꯁꯦꯟ ꯑꯃꯒ ꯑꯃꯒ, ꯃꯔꯨꯑꯣꯏꯅ ꯇꯤꯀꯥꯎ ꯔꯒꯣꯡꯒꯤ ꯑꯩꯈꯣꯏ ꯄꯥꯎ ꯐꯥꯎꯅꯖꯩ꯫ ꯃꯣꯏꯒꯤ ꯃꯤꯁꯤꯡ ꯁꯤꯗ ꯂꯥꯏ ꯈꯨꯔꯨꯝꯕ ꯅꯨꯡ ꯂꯥꯛꯏ꯫ ꯑꯇꯣꯞꯄ ꯈ꯭ꯔꯤꯁꯇꯤꯌꯥꯟꯒꯤ, ꯃꯨꯁꯂꯤꯝꯒꯤ ꯐꯝꯃꯤ ꯁꯨꯃꯥꯏꯅ ꯑꯩꯈꯣꯏꯒꯤꯁꯨ ꯆꯌꯣꯜꯒꯤ ꯑꯣꯏꯅ ꯐꯝꯃꯛꯑꯒꯗꯤ ꯑꯩꯈꯣꯏ ꯃꯁꯦꯟꯁꯦ ꯄꯨꯟꯁꯤꯜꯂꯛꯄ ꯉꯝꯒꯗ꯭ꯔꯅ ꯈꯜꯂꯤ꯫ ꯍꯦꯟꯅ ꯄꯨꯛꯅꯤꯡ ꯆꯤꯡꯁꯤꯟꯅꯤꯡꯉꯥꯏ ꯑꯣꯏꯔꯤꯕꯗꯤ ꯃꯩꯇꯩ ꯂꯥꯏꯅꯤꯡ ꯂꯤꯆꯠꯈꯛ ꯅꯠꯇꯅ ꯂꯝꯗꯝꯁꯤꯗ ꯈꯨꯟꯗꯥꯔꯤꯕ ꯐꯨꯔꯨꯞ ꯃꯆꯥꯁꯤꯡꯒꯤ ꯂꯥꯏꯅꯤꯡ ꯂꯤꯆꯠ ꯀꯟꯕ ꯑꯃꯗꯤ ꯊꯤꯖꯤꯟꯕꯗ ꯃꯇꯦꯡ ꯑꯣꯏꯒꯗꯧꯔꯤꯕ ꯌꯨꯅꯤꯚꯔꯁꯤꯇꯤ ꯑꯁꯤ ꯁꯥꯕꯗ ꯂꯝꯗꯝꯁꯤꯒꯤ ꯃꯤꯅꯤꯁꯇꯔ ꯑꯃꯗꯤ ꯌꯥꯏꯇꯣꯡ ꯈꯝꯗꯣꯡꯕ ꯑꯃꯠꯇꯅ ꯄꯥꯝꯕꯣꯝ ꯇꯤꯡꯕꯤꯗꯦ ꯍꯥꯏꯕ ꯋꯥꯐꯝ ꯑꯁꯤꯅꯤ꯫ ꯑꯩꯈꯣꯏꯒꯤ ꯂꯩꯔꯤꯕ ꯃꯅꯤꯄꯨꯔꯗ ꯂꯩꯔꯤꯕ ꯑꯩꯈꯣꯏꯒꯤ ꯍꯧꯃꯤꯟꯅꯔꯛꯄ ꯂꯩꯍꯧꯃꯤ ꯍꯥꯏꯇꯥꯔꯦꯀꯣ, ꯆꯤꯡꯃꯤ ꯇꯝꯃꯤꯁꯤꯡꯁꯤꯒꯤ ꯌꯥꯎꯔꯤ꯫ ꯑꯩꯈꯣꯏꯒꯤ ꯐꯥꯎꯟꯗꯦꯁꯟ ꯐꯣꯔ ꯌꯨꯅꯤꯚꯔꯁꯤꯇꯤ ꯁꯥꯃꯤ ꯀꯜꯆꯔꯁꯤꯗꯁꯨ ꯆꯤꯡꯃꯤ ꯌꯥꯎꯔꯤ꯫ ꯑꯗꯨꯅ ꯆꯤꯡꯃꯤꯁꯤꯡꯒ ꯑꯩꯈꯣꯏꯒ ꯂꯩꯅꯕ ꯃꯔꯤ ꯍꯥꯏꯇꯥꯔꯦꯀꯣ, ꯂꯥꯏꯅꯤꯡꯗ ꯂꯩꯅꯕ, ꯑꯗꯒꯤ ꯄꯦꯅꯥꯒꯁꯦ ꯑꯩꯈꯣꯏꯗ ꯄꯦꯅꯥ ꯍꯥꯏꯔꯁꯨ ꯇꯥꯡꯈꯨꯜꯗ ꯇꯤꯡꯀꯩ ꯂꯥꯒ ꯍꯥꯏꯕ, ꯑꯗꯒꯤ ꯀꯕꯨꯏꯗꯁꯨ ꯂꯥꯒ ꯍꯥꯏꯕ, ꯁꯨꯃꯥꯏꯅ ꯑꯩꯈꯣꯏꯒꯤ ꯇꯣꯉꯥꯟ ꯇꯣꯉꯥꯟꯕ ꯑꯩꯈꯣꯏꯒ ꯃꯥꯟꯅꯕꯗ ꯇꯧꯕ ꯌꯥꯕ, ꯑꯗꯒꯤ ꯐꯧꯒꯧꯕꯗ ꯃꯣꯏꯒꯤ ꯂꯣꯟ ꯑꯩꯈꯣꯏꯒꯤ ꯂꯣꯟ ꯇꯣꯉꯥꯟꯖꯔꯒꯁꯨ ꯆꯞ ꯃꯥꯟꯅꯕ, ꯁꯤꯒꯨꯝꯕ ꯃꯥꯟꯅꯕ ꯃꯌꯥꯝ ꯂꯩ꯫ ꯑꯗꯩ ꯑꯉꯥꯡꯒꯤ ꯀꯔꯤꯒꯤ ꯇꯧꯕ ꯑꯅꯝ ꯑꯊꯧ ꯄꯣꯛꯄꯁꯦ, ꯀꯕꯨꯏ, ꯇꯥꯡꯈꯨꯜ ꯅꯨꯡꯈꯨꯜ ꯂꯩꯕ ꯃꯔꯤꯡ ꯅꯨꯡꯂꯤꯡꯁꯦ ꯑꯩꯈꯣꯏꯒ ꯂꯣꯏ ꯃꯥꯟꯅꯩ꯫ ꯂꯣꯟ ꯈꯛꯇꯅꯤ ꯃꯥꯟꯅꯗ꯭ꯔꯤꯁꯦ꯫ ꯁ꯭ꯔꯤ ꯁ꯭ꯔꯤ ꯒꯣꯕꯤꯟꯗꯖꯤ ꯇꯦꯝꯄꯜ ꯁꯦꯝꯒꯠꯄ ꯑꯃꯗꯤ ꯁꯅꯥꯇꯣꯕꯣꯛꯄꯤ ꯌꯣꯝꯅꯕ ꯍꯣꯠꯅꯕꯗ ꯆꯤꯐ ꯃꯤꯅꯤꯁꯇꯔ ꯌꯥꯎꯅ ꯃꯤꯅꯤꯁꯇꯔ ꯀꯌꯥꯅ ꯐꯩꯅ ꯂꯦꯞꯇꯨꯅ ꯍꯣꯠꯅꯔꯒ ꯁꯅꯥꯃꯍꯤ ꯀꯤꯌꯣꯡ ꯁꯥꯕꯗ ꯃꯤꯆꯤꯅ ꯐꯥꯎꯕ ꯌꯦꯡꯂꯛꯇꯕꯗ ꯄꯦꯟꯅꯗꯕ ꯃꯤꯑꯣꯏ ꯀꯌꯥ ꯂꯩꯔꯤ꯫ ꯀꯤꯌꯣꯡ ꯑꯁꯤ ꯃꯤꯌꯥꯝꯒꯤ ꯃꯇꯦꯡꯗꯒꯤ ꯁꯥꯕꯅꯤ, ꯃꯄꯨꯡ ꯐꯥꯅ ꯂꯣꯏꯁꯤꯟꯕꯗ ꯃꯤꯌꯥꯝꯅ ꯃꯇꯦꯡ ꯄꯥꯡꯕꯤꯌꯨ, ꯃꯤꯌꯥꯝꯒꯤ ꯇꯧꯕꯤꯃꯜ ꯀꯥꯎꯖꯔꯣꯏ ꯍꯥꯏꯅꯁꯨ ꯁꯥꯕꯗ ꯊꯧꯗꯥꯡ ꯂꯧꯔꯤꯕꯁꯤꯡꯅ ꯃꯤꯌꯥꯝꯒꯤ ꯄꯨꯛꯅꯤꯡ ꯆꯤꯡꯁꯤꯜꯂꯛꯂꯤ꯫ ꯊꯥꯖꯔꯤꯕ ꯂꯝꯗꯝꯁꯤꯒꯤ ꯏꯆꯤꯜ ꯏꯅꯥꯎꯁꯤꯡꯅ ꯃꯈꯥ ꯇꯥꯅ ꯑꯉꯝꯕ ꯃꯇꯦꯡ ꯄꯥꯡꯕꯤꯗꯨꯅ ꯀꯤꯌꯣꯡꯁꯤ ꯁꯥꯕ ꯂꯣꯏꯁꯤꯟꯕꯗ ꯃꯇꯦꯡ ꯄꯥꯡꯕꯤꯌꯨꯅ ꯂꯩꯕꯥꯛ ꯃꯤꯌꯥꯝꯗ ꯁꯅꯥꯃꯍꯤ ꯊꯧꯔꯝ ꯀꯥꯡꯂꯨꯞꯀꯤ ꯃꯥꯏꯀꯩꯗꯒꯤ ꯅꯣꯂꯨꯛꯅ ꯍꯥꯏꯖꯔꯤ꯫ ꯉꯁꯤ ꯑꯩꯈꯣꯏꯅ ꯁꯥꯖꯔꯤꯕ ꯂꯥꯏꯅꯤꯡꯊꯧꯒꯤ ꯂꯥꯏꯅꯤꯡꯀꯣꯜ ꯑꯁꯦ, ꯂꯥꯏꯁꯪ ꯑꯁꯦ, ꯃꯅꯤꯄꯨꯔꯗ ꯂꯩꯔꯤꯕ ꯈꯨꯟꯅꯥꯏꯁꯤꯒꯤ ꯃꯤꯑꯣꯏ ꯃꯌꯥꯝꯅ ꯀꯠꯂꯒ ꯁꯥꯕꯅꯤ꯫ ꯑꯗꯨꯅ ꯃꯅꯤꯄꯨꯔꯗ ꯂꯩꯔꯤꯕ ꯏꯟꯗꯤꯖꯤꯅꯁ ꯃꯤꯑꯣꯏ ꯈꯨꯗꯤꯡꯃꯛꯅ ꯑꯉꯝ ꯑꯉꯝꯕ ꯃꯇꯦꯡ ꯍꯥꯞꯄꯤꯗꯨꯅ ꯈꯔ ꯊꯨꯅ ꯂꯣꯏꯁꯤꯟꯕꯤꯅꯕ ISTVꯒꯤ ꯊꯣꯡꯗ ꯑꯩ ꯅꯤꯡꯁꯤꯡꯖꯔꯤ꯫ ꯖꯌꯟꯇ ꯁꯔꯃ ꯇꯣꯝꯕ ꯑꯃꯗꯤ ꯌꯥꯝꯕ ꯃꯣꯏꯔꯥꯡꯊꯦꯝꯒ ꯂꯣꯏꯅꯅ ꯄꯥꯎꯗꯝꯖꯔꯤꯕ ꯔꯤꯆꯥꯔꯗ ꯔꯟꯖꯟ, ꯅꯣꯡꯃꯥꯏꯖꯤꯡ ꯆꯤꯡ꯫ ꯆꯠꯈꯤꯕ ꯖꯨꯂꯥꯏꯒꯤ ꯇꯥꯡ 16ꯇ ꯑꯦꯄꯣꯏꯟꯠꯃꯦꯟꯠ ꯑꯣꯔꯗꯔ ꯄꯤꯊꯣꯛꯅꯕ ꯊꯣꯛꯈꯤꯕ ꯀꯦꯟꯗꯤꯗꯦꯠꯁꯤꯡꯒꯤ ꯑꯣꯔꯗꯔ ꯃꯇꯝ ꯈꯔ ꯌꯩꯊꯣꯛꯈꯤꯕ ꯑꯗꯨ ꯑꯊꯨꯕ ꯃꯇꯝꯗ ꯄꯤꯊꯣꯛꯄꯤꯌꯨ ꯍꯥꯏꯅ ꯁꯕ ꯏꯟꯁꯄꯦꯛꯇꯔ ꯖꯃꯥꯗꯥꯔ ꯁꯦꯂꯦꯛꯇꯦꯗ ꯀꯦꯟꯗꯤꯗꯦꯠ ꯀꯣꯔ ꯀꯃꯤꯇꯤꯅ ꯃꯔꯤ ꯂꯩꯅꯕ ꯑꯣꯊꯣꯔꯤꯇꯤꯗ ꯑꯄꯤꯜ ꯇꯧꯔꯛꯂꯤ꯫ ꯏꯔꯥꯕꯣꯠ ꯁꯦꯂꯦꯕ꯭ꯔꯦꯁꯟ ꯀꯃꯤꯇꯤ ꯃꯅꯤꯄꯨꯔꯅ ꯁꯤꯟꯗꯨꯅ ꯀꯝꯔꯦꯗ ꯍꯤꯖꯝ ꯏꯔꯥꯕꯣꯠꯅ ꯂꯩꯈꯤꯗꯕꯒꯤ 33ꯁꯨꯕ ꯊꯧꯔꯝ ꯉꯁꯤ ꯏꯔꯥꯕꯣꯠ ꯚꯋꯟꯗ ꯄꯥꯡꯊꯣꯛꯈ꯭ꯔꯦ꯫ ꯊꯧꯔꯝ ꯑꯗꯨꯗ ꯖꯅꯅꯦꯇꯥ ꯏꯔꯥꯕꯣꯠꯀ ꯂꯣꯏꯅꯔꯝꯕ ꯀꯝꯔꯦꯗ ꯃꯣꯏꯔꯥꯡꯊꯦꯝ ꯏꯕꯣꯍꯜ ꯑꯃꯗꯤ CPIꯒꯤ state secretary doctor M ꯅꯔꯥ, X minister N ꯃꯪꯒꯤ ꯌꯥꯎꯅ ꯃꯤꯑꯣꯏ ꯀꯌꯥꯅ ꯂꯩꯈꯤꯗ꯭ꯔꯕ ꯏꯔꯥꯕꯣꯠꯀꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯋꯥ ꯉꯥꯡꯈꯤꯕꯁꯤꯡꯅ ꯊꯥ ꯑꯃ ꯆꯨꯞꯅ ꯆꯠꯊꯒꯗꯕ ꯊꯧꯔꯝꯁꯤꯡ ꯑꯁꯤ ꯂꯩꯈꯤꯗ꯭ꯔꯕ ꯏꯔꯥꯕꯣꯠꯅ ꯅꯤꯡꯖꯔꯝꯕ ꯃꯪꯂꯥꯟ ꯑꯗꯨ ꯍꯧꯖꯤꯛꯀꯤ ꯃꯤꯔꯣꯜꯅ ꯃꯪꯐꯥꯎꯅꯍꯟꯒꯗꯕꯅꯤ ꯍꯥꯏꯕ ꯋꯥꯐꯝꯁꯤꯡ ꯐꯣꯡꯗꯣꯛꯅꯈꯤ꯫ ꯍꯤꯖꯝ ꯏꯔꯥꯕꯣꯠ ꯃꯦꯃꯣꯔꯤꯌꯦꯜ ꯆꯦꯔꯤꯇꯦꯕꯜ ꯇ꯭ꯔꯁꯅ ꯁꯤꯟꯗꯨꯅ ꯇꯣꯉꯥꯟ ꯇꯣꯉꯥꯟꯕ ꯗꯤꯁꯇ꯭ꯔꯤꯛꯁꯤꯡꯗ ꯄꯥꯡꯊꯣꯛꯇꯨꯅ ꯂꯥꯛꯄ ꯑꯍꯥꯟꯕ ꯍꯤꯖꯝ ꯏꯔꯥꯕꯣꯠ Memorial Painting Recitation Song Competition ꯑꯃꯗꯤ ꯍꯤꯝ ꯑꯥꯏꯗꯣꯜ ꯑꯦꯋꯥꯔꯗꯀꯤ ꯐꯥꯏꯅꯦꯜ ꯔꯥꯎꯟ ꯀꯝꯄꯤꯇꯤꯁꯟ ꯉꯁꯤ ꯃꯅꯤꯄꯨꯔ ꯀꯣꯂꯦꯖꯇ ꯄꯥꯡꯊꯣꯛꯈ꯭ꯔꯦ꯫ ꯀꯝꯄꯤꯇꯤꯁꯟ ꯑꯁꯤꯒꯤ ꯁꯔꯨꯛ ꯑꯃ ꯑꯣꯏꯅ ꯊꯧꯕꯥꯜ, ꯕꯤꯁꯅꯨꯄꯨꯔ, ꯏꯝꯐꯥꯜ ꯏꯁ ꯑꯃꯗꯤ ꯏꯝꯐꯥꯜ ꯋꯦꯁꯀꯤ ꯃꯐꯝꯁꯤꯡꯗ ꯄ꯭ꯔꯤꯂꯤꯃꯤꯅꯔꯤ ꯔꯥꯎꯟꯁꯤꯡ ꯄꯥꯡꯊꯣꯛꯈ꯭ꯔꯕꯅꯤ꯫ ꯃꯁꯤꯗꯒꯤ ꯈꯟꯒꯠꯂꯕꯁꯤꯡ ꯑꯗꯨ ꯉꯁꯤ ꯑꯔꯣꯏꯕ ꯔꯥꯎꯟ ꯑꯁꯤꯗꯒꯤ ꯃꯀꯣꯛ ꯃꯊꯪ ꯈꯟꯒꯗꯕꯅꯤ ꯍꯥꯏꯔꯤ꯫ ꯑꯃꯔꯣꯝꯗ, All Manipur Women Social Reformation and Development ꯁꯃꯥꯖꯅꯁꯨ ꯁꯤꯟꯗꯨꯅ ꯂꯝꯌꯥꯟꯕ ꯏꯔꯥꯕꯣꯠꯀꯤ ꯅꯤꯡꯁꯤꯡ ꯊꯧꯔꯝ ꯄꯥꯡꯊꯣꯛꯈ꯭ꯔꯦ꯫ ꯄꯦꯂꯦꯁ ꯀꯝꯄꯥꯎꯟꯗ ꯂꯩꯕ ꯕꯣꯠ ꯃꯅꯨꯡꯗ ꯂꯩꯕ ꯗꯦꯕꯂꯞꯃꯦꯟ ꯁꯃꯥꯖꯀꯤ ꯑꯣꯐꯤꯁꯇ ꯍꯤꯖꯝ ꯏꯔꯥꯕꯣꯠꯀꯤ ꯐꯣꯇꯣꯗ ꯅꯨꯄꯤꯁꯤꯡꯅ ꯂꯩꯁꯨ ꯀꯠꯇꯨꯅ ꯏꯀꯥꯏ ꯈꯨꯝꯅꯕ ꯎꯠꯈꯤ꯫ ꯂꯣꯏꯅꯅ ꯂꯝꯌꯥꯟꯕ ꯑꯁꯤꯅ ꯃꯅꯤꯄꯨꯔꯒꯤ ꯂꯧꯔꯝꯕ ꯊꯧꯗꯥꯡ ꯀꯌꯥꯁꯨ ꯁꯤꯡꯊꯥꯈꯤ꯫ ꯍꯤꯖꯝ ꯏꯔꯥꯕꯣꯠ ꯅꯤꯡꯁꯤꯡ ꯊꯧꯔꯝꯒ ꯃꯔꯤ ꯂꯩꯅꯅ ꯗꯤꯁꯇ꯭ꯔꯤꯛ ꯂꯦꯚꯦꯜ ꯁꯤꯝꯄꯣꯖꯤꯌꯝ ꯆꯥꯡꯗꯝꯅꯕ ꯑꯃ ꯅꯤꯡꯊꯧꯈꯣꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯌꯨꯀꯣꯕꯤꯠ, ꯕꯤꯁꯀꯣ, ꯃꯥꯁꯕꯤꯀꯣꯅꯆꯤꯡꯕ ꯇꯣꯉꯥꯟ ꯇꯣꯉꯥꯟꯕ ꯑꯣꯔꯒꯅꯥꯏꯖꯦꯁꯟꯁꯤꯡꯅ ꯁꯤꯟꯗꯨꯅ ꯄꯥꯡꯊꯣꯛꯈꯤꯕ ꯄꯨꯛꯅꯤꯡ ꯋꯥꯈꯜ ꯂꯩꯇꯥꯐꯝ ꯈꯪꯗ꯭ꯔꯕ ꯃꯅꯤꯄꯨꯔꯒꯤ ꯅꯍꯥꯔꯣꯜꯁꯤꯡ ꯍꯥꯏꯕ ꯁꯤꯝꯄꯣꯖꯤꯌꯝ ꯍꯧꯗꯣꯛꯄꯒꯤ ꯊꯧꯔꯝꯗ ꯑꯃꯨꯀꯣꯒꯤ ꯄ꯭ꯔꯁꯤꯗꯦꯟꯠ ꯋꯥꯏ ꯃꯅꯤꯈꯨꯃꯟ, ꯌꯨꯀꯣꯕꯤꯠꯀꯤ ꯄ꯭ꯔꯁꯤꯗꯦꯟꯠ ꯑꯦꯟ ꯔꯟꯖꯤꯠꯅꯆꯤꯡꯕ ꯃꯤꯑꯣꯏ ꯀꯌꯥꯅ ꯁꯔꯨꯛ ꯌꯥꯈꯤ꯫ ꯏꯔꯥꯕꯣꯠ ꯐꯥꯎꯟꯗꯦꯁꯟ ꯃꯅꯤꯄꯨꯔ, ꯂꯧꯃꯤ ꯁꯤꯟꯃꯤ ꯑꯄꯨꯟꯕ ꯂꯨꯞ, All Manipur Progressive Farmers Associationꯒꯤ ꯑꯄꯨꯟꯕ ꯂꯨꯞ ꯑꯃ ꯑꯣꯏꯔꯤꯕ ꯂꯝꯌꯥꯟꯕ ꯏꯔꯥꯕꯣꯠ ꯅꯤꯡꯁꯤꯡ ꯊꯧꯔꯝ ꯑꯣꯕꯖꯔꯕꯦꯁꯟ ꯀꯃꯤꯇꯤꯅ ꯏꯔꯥꯕꯣꯠꯀꯤ ꯂꯩꯈꯤꯗꯕ ꯆꯍꯤ 63ꯁꯨꯕ ꯅꯤꯡꯁꯤꯡ ꯊꯧꯔꯝ ꯐꯥꯎꯟꯗꯦꯁꯟ ꯑꯁꯤꯗ ꯄꯥꯡꯊꯣꯛꯈ꯭ꯔꯦ꯫ ꯏꯔꯥꯕꯣꯠ ꯐꯥꯎꯟꯗꯦꯁꯟ ꯃꯅꯤꯄꯨꯔꯒꯤ ꯃꯁꯥ ꯂꯣꯏꯁꯪꯁꯤꯡꯒꯤ ꯃꯔꯨꯑꯣꯏꯕ ꯊꯧꯄꯨꯕꯁꯤꯡ ꯌꯥꯎꯅ ꯂꯩꯈꯤꯗ꯭ꯔꯕ ꯂꯝꯌꯥꯟꯕ ꯑꯁꯤꯗ ꯏꯀꯥꯏ ꯈꯨꯝꯅꯕ ꯎꯠꯈꯤ꯫ ꯏꯃꯥ ꯀꯩꯊꯦꯜꯁꯤꯡ ꯑꯁꯤꯒꯤ ꯐꯠꯇꯕ ꯃꯍꯤ ꯃꯅꯥꯏ ꯆꯦꯟꯊꯈꯤꯒꯗꯕ ꯃꯐꯝꯁꯤꯡ ꯐꯨꯟꯖꯤꯟꯕ ꯑꯁꯤ ꯇꯧꯕꯤꯒꯅꯨ꯫ ꯀꯩꯊꯦꯜꯁꯤꯡ ꯑꯁꯤ ꯂꯨ ꯅꯥꯟꯅ ꯊꯝꯗꯨꯅ ꯃꯍꯤꯛ ꯃꯇꯥꯏ ꯆꯦꯟꯗꯅꯕ ꯍꯣꯠꯅꯁꯤ ꯍꯥꯏꯅ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯑꯦꯁꯤꯁꯇꯦꯟꯠ ꯏꯟꯖꯤꯅꯤꯌꯔ ꯃꯦꯅꯀꯥꯅ ꯐꯣꯡꯗꯣꯔꯛꯂꯤ꯫ ꯃꯍꯤ ꯃꯅꯥꯏꯁꯤ ꯆꯨꯝꯊꯈꯤꯅꯕ ꯑꯩꯈꯣꯏꯅ ꯄꯤꯔꯤꯕ ꯗ꯭ꯔꯦꯟꯁꯤꯒꯤ ꯑꯥꯎꯠꯂꯦꯠꯇ ꯀꯅꯥꯒꯨꯝꯕ ꯈꯔꯅ ꯅꯨꯡꯅ ꯐꯨꯝꯖꯤꯜꯂꯒ ꯂꯩꯔꯝꯃꯤ, ꯁꯤꯁꯨ ꯇꯧꯕꯤꯒꯅꯨ꯫ ꯑꯗꯨꯒ ꯑꯩꯒꯤ ꯃꯄꯥꯁꯤ ꯐ꯭ꯔꯤ ꯊꯥꯕꯤꯔꯒ ꯆꯠꯂ ꯊꯣꯛꯂꯛꯏꯕ ꯐꯠꯇ ꯍꯥꯎꯗꯤ ꯄꯣꯠꯁꯤꯡꯁꯦ ꯐꯖꯅ ꯗ꯭ꯔꯦꯟ ꯑꯥꯎꯠ ꯇꯧꯔꯒ ꯑꯥꯎꯠꯂꯦꯠꯁꯤꯗ ꯆꯠꯆꯈꯤꯅꯕꯒꯤ ꯈꯨꯗꯣꯡꯆꯥꯕꯁꯨ ꯄꯤꯕꯤꯌꯨ꯫ ꯑꯗꯨꯒ IMCꯒꯤ ꯊꯥꯔꯤꯕ ꯁ꯭ꯇꯥꯐꯁꯤꯡꯁꯤꯅ ꯊꯕꯛ ꯁꯨꯕꯗ ꯌꯥꯝ ꯐ꯭ꯔꯤꯂꯤ ꯁꯨꯍꯟꯕꯤꯌꯨ꯫ ꯂꯥꯏꯅꯥ ꯇꯤꯟꯅꯥ, ꯐꯠꯇ ꯍꯥꯎꯗꯤ, ꯇꯤꯟꯊ꯭ꯔꯣꯛ, ꯑꯗꯒꯤ ꯑꯩꯈꯣꯏꯒꯤ ꯎꯆꯤ, ꯑꯗꯒꯤ ꯀꯣꯀ꯭ꯔꯣꯆ ꯃꯌꯥꯝ ꯑꯃ ꯊꯦꯡꯅꯩ꯫ ꯁꯤꯒꯨꯝꯕ ꯃꯌꯥꯝꯁꯤ ꯂꯩꯍꯟꯕꯤꯒꯅꯨ꯫ ꯏꯃꯥ ꯏꯕꯦꯜꯁꯤꯡꯅ ꯄꯣꯠ ꯌꯣꯟꯕ ꯃꯇꯝꯗ ꯑꯩꯈꯣꯏꯒꯤ ꯃꯌꯥꯝꯗ ꯌꯥꯝꯅ ꯂꯨꯅ ꯅꯥꯟꯅ ꯌꯣꯟꯕꯤꯌꯨ꯫ ꯑꯩꯒꯤ ꯃꯈꯥꯗ ꯂꯩꯔꯤꯕ ꯖꯒꯥꯁꯦ ꯂꯨꯅ ꯅꯥꯟꯅ ꯊꯝꯃꯒ ꯑꯩꯒꯤ ꯊꯝꯅꯤꯡꯕ ꯄꯣꯠꯇꯨ ꯊꯝꯕꯤꯕ ꯑꯗꯨꯝ ꯊꯝꯕꯤꯌꯨ꯫ ꯑꯗꯨꯒ ꯑꯩꯒꯤ ꯀꯦꯄꯥꯁꯤꯇꯤꯗꯒꯤ ꯍꯦꯟꯅ ꯄꯣꯠꯁꯤ ꯖꯒꯥꯁꯤꯗ ꯊꯝꯕꯤꯒꯅꯨ꯫ ꯑꯗꯨꯒ ꯑꯩꯒꯤ ꯐꯝꯐꯝ ꯂꯩꯇꯦ, ꯐꯝꯐꯝ ꯂꯩꯇꯦ ꯍꯥꯏꯕꯒꯤ ꯄꯣꯠꯁꯤꯁꯨ ꯍꯥꯏꯕꯤꯒꯅꯨ ꯍꯥꯏꯅ ꯑꯩꯅ ꯑꯄꯤꯜ ꯇꯧꯖꯅꯤꯡꯉꯤ꯫ ꯆꯠꯈꯤꯕ ꯇꯥꯡ 21ꯒꯤ ꯑꯌꯨꯛꯇ ꯍꯇꯥꯗ ꯂꯩꯕ ꯃꯣꯍꯝꯃꯗ ꯔꯥꯃꯤꯖꯨꯟꯒꯤ ꯃꯆꯥꯅꯨꯄꯥ ꯁꯅꯥꯊꯣꯏ, ꯆꯍꯤ 9, ꯑꯃꯗꯤ ꯃꯆꯥꯅꯨꯄꯤ ꯃꯅꯥꯎꯕꯤ, ꯆꯍꯤ 12, ꯍꯥꯏꯔꯤꯕ ꯑꯉꯥꯡ ꯑꯅꯤ ꯑꯁꯤ ꯃꯌꯨꯝꯗꯒꯤ ꯊꯣꯛꯈꯤꯕꯗꯒꯤ ꯉꯁꯤ ꯐꯥꯎꯕ ꯊꯤꯕ ꯈꯪꯗ꯭ꯔꯦ ꯍꯥꯏꯔꯤ꯫ ꯁꯅꯥꯊꯣꯏ ꯑꯁꯤ ꯐꯨꯠ 3. ꯃꯈꯥꯏꯔꯣꯝ ꯋꯥꯡꯏ, ꯃꯃꯥꯏ ꯈꯣꯏꯗꯥꯅꯩ, ꯀꯨꯂꯩ ꯀꯨꯆꯨꯅꯤ꯫ ꯃꯍꯥꯛꯅ ꯃꯌꯨꯝꯗꯒꯤ ꯊꯣꯛꯈꯤꯕ ꯃꯇꯝꯗ ꯁ꯭ꯀꯨꯜ ꯌꯨꯅꯤꯐꯣꯔꯝ ꯑꯉꯧꯕ ꯃꯆꯨꯒꯤ ꯐꯨꯔꯤꯠ ꯑꯃ ꯑꯃꯗꯤ ꯅꯦꯚꯤ ꯕ꯭ꯂꯨꯒꯤ ꯈꯣꯡꯒ꯭ꯔꯥꯎ ꯑꯃ ꯁꯦꯠꯈꯤ꯫ ꯑꯃꯔꯣꯝꯗ ꯃꯆꯥꯅꯨꯄꯤ ꯑꯁꯤ ꯐꯤꯠ 4 ꯏꯟꯆꯤ 3 ꯔꯣꯝ ꯋꯥꯡꯏ, ꯃꯃꯥꯏ ꯀꯣꯏꯗꯥꯅꯩ, ꯀꯨꯂꯩ ꯀꯨꯆꯨꯅꯤ꯫ ꯃꯍꯥꯛꯅ ꯆꯠꯈꯤꯕ ꯃꯇꯝꯗ ꯍꯪꯒꯥꯝ ꯃꯄꯥꯟ ꯃꯆꯨꯒꯤ ꯑꯃꯗꯤ ꯑꯃꯨꯕ ꯃꯆꯨꯒꯤ ꯑꯔꯥꯡꯕ ꯁꯜꯋꯥꯔ ꯑꯃ ꯁꯦꯠꯈꯤ꯫ ꯀꯅꯥꯒꯨꯝꯕꯁꯤꯡꯅ ꯊꯦꯡꯅꯕꯤꯔꯕꯗꯤ ꯃꯣꯕꯥꯏꯜ ꯅꯝꯕꯔ 8974496634, 9862747326ꯇ ꯄꯥꯎ ꯄꯤꯕꯤꯌꯨ ꯍꯥꯏꯔꯤ꯫ ꯋꯥꯡꯖꯤꯡ ꯅꯤꯡꯊꯧ ꯂꯥꯏꯀꯣꯟꯗ MLA P Brojen ꯑꯃꯗꯤ ꯋꯥꯡꯖꯤꯡ ꯅꯤꯡꯊꯧ ꯂꯥꯏ ꯀꯃꯤꯇꯤꯒꯤ ꯃꯤꯑꯣꯏꯁꯤꯡꯅ ꯎ ꯆꯥꯔꯥ ꯀꯌꯥ ꯊꯥꯈ꯭ꯔꯦ꯫ ꯎꯃꯪ ꯂꯥꯏ ꯂꯩꯔꯤꯕ ꯃꯐꯝꯁꯤꯡꯗ ꯎ ꯊꯥꯕꯒꯤ ꯊꯕꯛ ꯃꯈꯥ ꯆꯠꯊꯈꯤꯒꯅꯤ ꯍꯥꯏꯅ MLA ꯕ꯭ꯔꯣꯖꯦꯟꯅ ꯃꯈꯥ ꯇꯥꯅ ꯐꯣꯡꯗꯣꯛꯈꯤ꯫ ꯃꯤꯌꯥꯝꯅ ꯏꯁꯤꯡ ꯃꯔꯥꯡ ꯀꯥꯏꯅ ꯐꯪꯅꯅꯕ ꯎꯃꯪ ꯋꯥꯃꯪ ꯀꯣꯛꯊꯣꯛꯄ ꯊꯤꯡꯃꯤꯟꯅꯁꯤ ꯍꯥꯏꯅ PHE minister I ꯍꯦꯃꯣꯆꯟꯗ꯭ꯔꯅ ꯉꯁꯤ National Rural Drinking Water Programmeꯒꯤ ꯃꯈꯥꯗ ꯂꯨꯄꯥ ꯀ꯭ꯔꯣꯔ 1ꯔꯣꯝ ꯆꯪꯅ ꯃꯇꯥꯏꯗ ꯁꯥꯕ ꯋꯥꯇꯔ ꯁꯄ꯭ꯂꯥꯏ ꯁ꯭ꯀꯤꯝ ꯑꯃ ꯁꯪꯒꯥꯕꯒꯤ ꯊꯧꯔꯝꯗ ꯍꯥꯏꯈ꯭ꯔꯦ꯫ ꯄꯕ꯭ꯂꯤꯛ ꯍꯦꯜꯊ ꯏꯟꯖꯤꯅꯤꯌꯔ ꯗꯤꯄꯥꯔꯠꯃꯦꯟꯠꯅ ꯁꯤꯟꯗꯨꯅ ꯃꯇꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ PHEDꯒꯤ ꯄ꯭ꯔꯤꯟꯁꯤꯄꯥꯜ ꯁꯦꯀ꯭ꯔꯦꯇꯔꯤ WL ꯍꯥꯡꯁꯤꯡ, PHEDꯒꯤ ꯆꯤꯐ ꯏꯟꯖꯤꯅꯤꯌꯔ H Sunil ꯑꯃꯗꯤ ꯑꯇꯩ ꯑꯣꯐꯤꯁꯤꯌꯦꯜ ꯀꯌꯥꯁꯨ ꯁꯔꯨꯛ ꯌꯥꯈꯤ꯫ ꯆꯤꯐ ꯏꯟꯖꯤꯅꯤꯌꯔ ꯁꯨꯅꯤꯜꯅ ꯋꯥꯇꯔ ꯁꯄ꯭ꯂꯥꯏ ꯁ꯭ꯀꯤꯝ ꯑꯁꯤꯒꯤ ꯁ꯭ꯇꯣꯔꯦꯖ ꯀꯦꯄꯥꯁꯤꯇꯤ ꯑꯁꯤ ꯂꯤꯇꯔ ꯂꯥꯈ 1ꯔꯣꯝꯅꯤ꯫ ꯁ꯭ꯀꯤꯝ ꯑꯁꯤ ꯃꯄꯨꯡ ꯐꯥꯅ ꯇꯨꯡ ꯀꯣꯏꯅ ꯃꯥꯏ ꯄꯥꯛꯅ ꯄꯥꯏꯈꯠꯄ ꯌꯥꯅꯅꯕ ꯃꯤꯌꯥꯝꯅ ꯃꯇꯦꯡ ꯄꯥꯡꯕꯤꯌꯨ ꯍꯥꯏꯈꯤ꯫ ꯃꯤꯅꯤꯁꯇꯔ ꯍꯦꯃꯣꯆꯟꯗ꯭ꯔꯅ ꯃꯤꯅꯤꯁꯇꯔ ꯑꯣꯏꯔꯒ ꯃꯤꯌꯥꯝꯗ ꯏꯁꯤꯡ ꯍꯦꯛꯇ ꯄꯤꯊꯛꯄ ꯉꯝꯒꯗꯕ ꯅꯠꯇꯦ, ꯃꯤꯌꯥꯝꯅ ꯃꯇꯝ ꯆꯨꯞꯄꯗ ꯏꯁꯤꯡ ꯃꯔꯥꯡ ꯀꯥꯏꯅ ꯐꯪꯕ ꯉꯝꯅꯕ ꯎꯃꯪ ꯋꯥꯃꯪ ꯀꯣꯛꯊꯣꯛꯄ ꯊꯤꯡꯃꯤꯟꯅꯁꯤ꯫ ꯃꯁꯤꯗ ꯗꯤꯄꯥꯔꯠꯃꯦꯟꯠ ꯑꯁꯤꯒꯤ ꯑꯣꯐꯤꯁꯤꯌꯦꯜꯁꯤꯡꯒꯤ ꯆꯥꯎꯔꯕ ꯊꯧꯗꯥꯡ ꯂꯩ ꯍꯥꯏꯈꯤ꯫ ꯉꯁꯤꯗꯒꯤꯗꯤ ꯑꯩꯈꯣꯏꯒꯤ ꯕꯤꯚꯥꯒꯀꯤ ꯑꯩꯈꯣꯏꯒꯤ ꯄꯣꯠ ꯑꯣꯏꯗ꯭ꯔꯦ, ꯃꯌꯥꯝꯗ ꯁꯤꯟꯅꯖꯔꯕꯅꯤ꯫ ꯑꯩꯈꯣꯏ ꯇꯥꯃꯣ ꯅꯥꯎꯇꯣꯟꯅ ꯑꯩꯈꯣꯏꯒꯤ ꯚꯤꯂꯦꯖ, ꯑꯩꯈꯣꯏ ꯁꯦꯅꯤꯇꯦꯁꯟ ꯀꯃꯤꯇꯤꯁꯤꯒꯤ ꯄ꯭ꯔꯁꯤꯗꯦꯟꯠ ꯑꯣꯏꯅ, ꯄ꯭ꯔꯁꯤꯗꯦꯟꯠ ꯑꯣꯏꯕꯅ ꯌꯥꯔꯣꯏ, ꯂꯣꯏꯅꯃꯛ ꯌꯥꯎꯕꯤꯒꯗꯧꯕꯅꯤ꯫ ꯁꯤꯗ ꯏꯃꯥ ꯏꯕꯦꯟ ꯃꯌꯥꯝ ꯌꯥꯎꯕꯤꯒꯗꯧꯕꯅꯤ, ꯑꯍꯜ ꯂꯃꯟ ꯃꯌꯥꯝ ꯂꯣꯏ ꯌꯥꯎꯕꯤꯒꯗꯧꯕꯅꯤ, ꯁꯥꯇ꯭ꯔ ꯅꯍꯥꯔꯣꯜ ꯀ꯭ꯂꯕ ꯂꯣꯏꯅ ꯌꯥꯎꯔꯒ ꯋꯥꯇꯔ ꯇꯦꯛꯁ ꯃꯇꯝ ꯆꯥꯅ ꯂꯧꯕ, ꯆꯍꯤ ꯑꯃꯒꯤꯗꯤ ꯑꯩꯈꯣꯏꯅ ꯃꯗꯨꯒꯤ ꯀꯦꯃꯤꯀꯦꯜꯅꯆꯤꯡꯕ ꯆꯍꯤ ꯑꯃꯒꯤꯗꯤ ꯑꯩꯈꯣꯏꯅ ꯄꯤꯒꯅꯦꯕ ꯅꯤꯌꯣꯝꯒꯤ ꯃꯇꯨꯡ ꯏꯟꯅ꯫ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀꯃꯥꯟꯗꯣꯒꯤ ꯔꯛꯁꯛ ꯒꯥꯔꯤ ꯍꯥꯏꯖꯦꯛ ꯇꯧꯔꯒ ꯀꯃꯥꯟꯗꯣ ꯄꯔꯁꯅꯦꯜ ꯑꯃ ꯍꯥꯠꯂꯝꯕ ꯃꯤꯑꯣꯏ ꯑꯗꯨ 6ꯁꯨꯕ IRBꯒꯤ ꯔꯥꯏꯐꯜꯃꯦꯟꯅꯤ ꯍꯥꯏꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫